ꯃꯌꯥꯝꯕꯨ ꯑꯍꯥꯟꯕꯃꯛꯇꯗ ꯀꯪꯂꯩ ꯂꯩꯄꯨꯡ ꯋꯥꯔꯤ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯑꯩꯒꯤ ꯁꯕꯁꯀ꯭ꯔꯥꯏꯕꯔ ꯑꯃꯈꯛꯅ ꯊꯥꯕꯤꯔꯛꯄ ꯋꯥꯔꯤ ꯑꯃ ꯃꯌꯥꯝꯒꯤ ꯃꯐꯝꯗ ꯈꯨꯗꯣꯜ ꯇꯝꯖꯔꯒꯦ ꯍꯥꯏꯗꯨꯅ ꯄꯨꯗꯨꯅ ꯂꯥꯛꯆꯔꯤ꯫ ꯋꯥꯔꯤ ꯑꯁꯤ ꯂꯥꯟꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯅꯨꯡꯁꯤꯕꯤꯗꯨꯅ ꯉꯥꯛꯄꯤꯌꯨ ꯍꯥꯏꯗꯨꯅ ꯍꯥꯏꯖꯔꯤ꯫ ꯑꯗꯨꯒ ꯑꯃꯅ ꯑꯗꯣꯝ ꯑꯗꯣꯝꯅ ꯆꯦꯅꯦꯜ ꯑꯁꯤꯕꯨ ꯃꯄꯨꯡ ꯐꯥꯍꯟꯕꯗ ꯁꯔꯨꯛ ꯌꯥꯕꯤꯕ ꯑꯣꯏꯅ ꯑꯗꯣꯝ ꯑꯗꯣꯝꯒꯤ ꯃꯃꯜ ꯌꯥꯝꯂꯕ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯑꯗꯨꯗꯤ ꯋꯥꯔꯤꯁꯦ ꯍꯧꯖꯔꯒꯦ꯫ ꯋꯥꯔꯤ ꯑꯁꯤ ꯑꯩꯒꯤ ꯄꯨꯟꯁꯤꯗ ꯑꯁꯦꯡꯕ ꯊꯣꯛꯈꯤꯕ ꯋꯥꯔꯤ ꯑꯃꯈꯛꯅꯤ꯫ ꯃꯇꯝ ꯑꯗꯣ ꯑꯩꯅ ꯀ꯭ꯂꯥꯁ 6 ꯀꯥꯕꯒꯤ ꯑꯦꯛꯖꯥꯝ ꯂꯣꯏꯕ ꯅꯨꯃꯤꯠ ꯑꯃꯅꯤ꯫ ꯅꯨꯃꯤꯠ ꯑꯗꯨꯗ ꯑꯩꯅ ꯑꯦꯛꯖꯥꯝ ꯄꯤꯔꯝꯂꯒ ꯌꯨꯝꯗ ꯍꯜꯂꯛꯈꯤ꯫ ꯑꯩꯅ ꯌꯨꯝꯗ ꯍꯜꯂꯛꯄ ꯃꯇꯝꯗ ꯑꯩꯈꯣꯏꯒꯤ ꯃꯃꯥ ꯑꯃꯗꯤ ꯑꯩꯒꯤ ꯏꯅꯥꯎ ꯑꯅꯤ, ꯅꯦꯅꯦ ꯑꯃꯒ ꯃꯈꯣꯏ ꯑꯍꯨꯝ ꯃꯔꯤ ꯂꯧꯕꯨꯛꯇ ꯆꯠꯈꯤ ꯍꯥꯏꯅ ꯌꯨꯝꯗ ꯂꯩꯔꯝꯗꯦ꯫ ꯑꯗꯨꯝꯅ ꯂꯩꯔꯝꯗꯕꯗꯒꯤ ꯑꯩꯁꯨ ꯆꯥꯛ ꯑꯗꯨ ꯐꯖꯅ ꯆꯥꯊꯣꯛꯂꯒ, ꯆꯥꯛ ꯑꯗꯨ ꯆꯥꯕ ꯂꯣꯏꯔꯕ ꯃꯇꯨꯡ ꯀꯣꯜꯂꯤꯛꯁꯤꯡ ꯑꯗꯨ ꯐꯦꯡꯒꯦ ꯍꯥꯏꯗꯨꯅ ꯑꯩꯈꯣꯏ ꯃꯅꯥꯛꯀꯤ ꯄꯨꯈ꯭ꯔꯤ ꯑꯗꯨꯗ ꯕꯥꯜꯇꯤꯟ ꯑꯃ ꯄꯥꯏꯔꯒ ꯀꯣꯜꯂꯤꯛ ꯐꯦꯡꯕ ꯂꯥꯛꯈꯤ꯫ ꯑꯩꯅ ꯀꯣꯜꯂꯤꯛ ꯐꯦꯡꯂꯤꯉꯩ ꯑꯩꯈꯣꯏꯒꯤ ꯌꯨꯝꯊꯪꯅꯕꯗꯒꯤ ꯅꯦꯅꯦ ꯑꯃ, ꯑꯩꯈꯣꯏꯅ ꯅꯦꯇꯝ ꯅꯦꯇꯝ ꯍꯥꯏꯅ ꯀꯧꯕ ꯏꯅꯦ ꯑꯃ ꯂꯥꯛꯈꯤ꯫ ꯏꯅꯦ ꯑꯗꯨꯅ ꯑꯩꯉꯣꯟꯗ ꯑꯁꯨꯝꯅ ꯍꯥꯏꯔꯛꯈꯤ, "ꯏꯕꯦꯝꯃ, ꯅꯈꯣꯏꯒꯤ ꯃꯃꯣꯅ ꯅꯈꯣꯏ ꯏꯃꯥꯒꯤ ꯐꯣꯟꯗ ꯇꯧꯕꯗ ꯆꯠꯇꯦ ꯍꯥꯏꯗꯨꯅ ꯍꯥꯏꯔꯛꯏꯅꯦ꯫ ꯐꯣꯟ ꯑꯗꯨ ꯀꯩꯗꯧꯕ ꯌꯥꯎꯈ꯭ꯔꯒꯦ?" "ꯅꯦꯇꯝ, ꯑꯩꯈꯣꯏ ꯃꯃꯥꯒꯤ ꯐꯣꯟ ꯑꯗꯨꯗꯤ ꯏꯁꯤꯡꯗ ꯇꯥꯈꯤꯕꯗꯒꯤ ꯌꯥꯈꯤꯗ꯭ꯔꯦ꯫" ꯑꯗꯨꯝꯅ ꯅꯦꯇꯝꯒ ꯑꯩꯒ ꯉꯥꯡꯅꯔꯤꯉꯩꯗ ꯅꯦꯇꯝꯒꯤ ꯐꯣꯟꯗ ꯀꯅꯥꯅꯣ ꯈꯪꯗꯕ ꯅꯝꯕꯔ ꯑꯃꯒ ꯑꯃꯨꯛ ꯇꯧꯔꯛꯈꯤ꯫ ꯅꯦꯇꯝꯁꯨ ꯐꯣꯟ ꯑꯗꯨ ꯌꯦꯡꯂꯒ ꯅꯈꯣꯏꯒꯤ ꯃꯃꯣꯅꯤ ꯍꯥꯏꯔꯒ ꯑꯩꯉꯣꯟꯗ ꯄꯤꯁꯤꯜꯂꯛꯈꯤ꯫ ꯑꯩꯅ ꯐꯣꯟ ꯑꯗꯨꯁꯨ ꯑꯣꯛꯂꯕ ꯃꯇꯨꯡꯗ ꯃꯃꯣꯅ ꯑꯁꯨꯝꯅ ꯍꯥꯏꯔꯛꯈꯤ, "ꯏꯕꯦꯝꯃ, ꯅꯈꯣꯏꯒꯤ ꯃꯃꯥꯒꯤ ꯐꯣꯟ ꯑꯗꯨ ꯇꯧꯕ ꯆꯠꯇꯦꯅꯦ, ꯉꯁꯥꯏꯗꯒꯤ ꯇꯧꯕꯅꯤ꯫" "ꯃꯃꯣ, ꯑꯩꯈꯣꯏ ꯃꯃꯥꯒꯤ ꯐꯣꯟ ꯑꯗꯣ ꯏꯁꯤꯡꯗ ꯇꯥꯈꯤꯕꯗꯒꯤ ꯌꯥꯗꯕ ꯀꯨꯏꯔꯦ꯫ ꯀꯩꯗꯧꯕ ꯌꯥꯎꯈꯤ ꯃꯃꯣ?" "ꯅꯈꯣꯏꯒꯤ ꯏꯕꯣꯛꯇꯣ ꯂꯩꯇ꯭ꯔꯦ, ꯑꯗꯨꯅ ꯅꯈꯣꯏꯒꯤ ꯃꯃꯥꯒ ꯅꯈꯣꯏꯒ ꯈꯤꯇꯪ ꯊꯨꯅ ꯑꯩꯈꯣꯏꯗ ꯂꯥꯛꯑꯣ꯫" ꯑꯁꯤ ꯍꯥꯏꯔꯝꯂꯒ ꯃꯃꯣ ꯑꯗꯨꯁꯨ ꯊꯝꯈ꯭ꯔꯦ꯫ ꯐꯣꯟ ꯑꯗꯨꯁꯨ ꯅꯦꯇꯝꯗ ꯄꯤꯈ꯭ꯔꯦ꯫ ꯅꯦꯇꯝꯅ ꯀꯩꯗꯧꯕ ꯌꯥꯎꯒꯦ ꯍꯥꯏꯗꯨꯅ ꯑꯩꯉꯣꯟꯗ ꯍꯪꯂꯛꯈꯤ꯫ ꯃꯗꯨꯗꯒꯤ ꯑꯩꯅ ꯑꯃꯨꯛ, "ꯅꯦꯇꯝ, ꯑꯩꯈꯣꯏ ꯃꯃꯥꯒꯤ ꯃꯃꯥ ꯏꯕꯣꯛꯇꯣ ꯂꯩꯇ꯭ꯔꯦ ꯍꯥꯏ꯫ ꯑꯗꯨꯅ ꯍꯧꯖꯤꯛ ꯑꯩꯈꯣꯏ ꯈꯤꯇꯪ ꯊꯨꯅ ꯆꯠꯇꯕ ꯌꯥꯔꯔꯣꯏ꯫" ꯃꯗꯨꯗꯒꯤꯗꯤ ꯑꯩꯅ ꯂꯧꯕꯨꯛꯇ ꯑꯩꯈꯣꯏ ꯃꯃꯥꯍꯣꯏ ꯊꯤꯕ ꯀꯨꯝꯈꯤ꯫ ꯂꯧꯕꯨꯛꯇ ꯑꯩꯅ ꯍꯦꯛ ꯀꯨꯝꯕꯒ ꯃꯃꯥꯗꯤ ꯊꯦꯡꯅꯗꯦ꯫ ꯃꯈꯣꯏ ꯎꯔꯛꯇꯕꯗꯒꯤ ꯑꯩꯁꯨ ꯌꯨꯝꯗ ꯑꯃꯨꯛ ꯍꯜꯂꯛꯂꯒ ꯑꯩꯈꯣꯏ ꯂꯩꯀꯥꯏꯒꯤ ꯏꯕꯣꯛ ꯑꯃꯒ ꯃꯥꯒ ꯄꯨꯂꯞ ꯑꯃꯨꯛ ꯂꯧꯕꯨꯛꯇ ꯀꯨꯝꯂꯛꯈꯤ꯫ ꯂꯩꯀꯥꯏꯒꯤ ꯏꯕꯣꯛꯀ ꯑꯁꯨꯝ ꯂꯥꯛꯄꯅ ꯑꯩꯈꯣꯏ ꯃꯃꯥꯍꯣꯏꯁꯨ ꯂꯝꯕꯤꯗ ꯊꯦꯡꯅꯔꯦ꯫ ꯑꯗꯨꯅ ꯊꯦꯡꯅꯕꯗꯒꯤ ꯑꯩꯁꯨ ꯉꯁꯥꯏ ꯃꯃꯣꯅ ꯍꯥꯏꯔꯛꯈꯤꯕ ꯄꯥꯎ ꯄꯨꯝꯅꯃꯛꯁꯤꯡ ꯑꯗꯨ ꯇꯝꯂꯝꯃꯤ꯫ ꯃꯗꯨꯗꯒꯤ ꯃꯃꯥꯁꯨ ꯌꯨꯝꯂꯝꯗ ꯄ꯭ꯔꯞ ꯄ꯭ꯔꯞ ꯍꯜꯂꯛꯂꯒ ꯐꯨꯔꯤꯠ ꯐꯤꯔꯣꯜꯁꯤꯡ ꯑꯗꯨ ꯍꯣꯡꯗꯣꯛꯂꯦ꯫ ꯑꯩꯈꯣꯏꯁꯨ ꯐꯤꯔꯣꯜꯁꯤꯡ ꯑꯗꯨ ꯍꯣꯡꯗꯣꯛꯄ ꯂꯣꯏꯔꯕ ꯃꯇꯨꯡ ꯃꯃꯥꯒꯤ ꯃꯄꯥꯝꯗ ꯆꯠꯅꯕ ꯒꯥꯔꯤ ꯉꯥꯏꯔꯝꯃꯤ꯫ ꯉꯥꯏꯍꯥꯛ ꯑꯁꯨꯝ ꯉꯥꯏꯔꯝꯕꯗꯒꯤ ꯑꯣꯇꯣ ꯑꯃ ꯂꯥꯛꯂꯒ ꯑꯩꯈꯣꯏꯁꯨ ꯄꯨꯂꯞ ꯃꯃꯥꯍꯣꯏꯒꯤ ꯃꯄꯥꯝꯗ ꯆꯠꯂꯤ꯫ ꯅꯨꯃꯤꯠ ꯑꯗꯨꯁꯨ ꯗꯥꯎ ꯌꯥꯗꯕ ꯍꯥꯏꯒꯗ꯭ꯔꯥ, ꯇ꯭ꯔꯥꯐꯤꯛ ꯖꯥꯝ ꯑꯗꯨꯛꯀꯤ ꯃꯇꯤꯛ ꯑꯣꯏ꯫ ꯒꯥꯔꯤ ꯑꯗꯨꯁꯨ ꯉꯥꯏꯕ ꯌꯥꯕ ꯉꯥꯏꯅꯔꯒ ꯇ꯭ꯔꯥꯐꯤꯛ ꯖꯥꯝ ꯑꯗꯨꯁꯨ ꯂꯣꯏꯔꯕ ꯃꯇꯨꯡꯗ ꯎꯆꯤꯟ ꯅꯥꯆꯤꯟꯅ ꯊꯦꯡꯂꯕꯁꯨ ꯊꯦꯡꯅ ꯃꯃꯣꯍꯣꯏꯒꯤ ꯌꯨꯝꯗ ꯌꯧꯔꯦ꯫ ꯑꯗꯨꯕꯨ ꯕꯣꯕꯣꯛꯀꯤ ꯄꯣꯠꯂꯣꯏꯕ ꯑꯗꯨꯗꯤ ꯌꯥꯎꯕ ꯅꯪꯈꯤꯗꯦ꯫ ꯃꯃꯥꯗꯤ ꯕꯣꯕꯣꯛꯄꯨ ꯁꯣꯜꯂ ꯁꯣꯜꯂꯒ ꯌꯥꯝꯅ ꯀꯞꯈꯤ꯫ ꯑꯩꯁꯨ ꯕꯣꯕꯣꯛꯄꯨ ꯅꯤꯡꯁꯤꯡ ꯅꯤꯡꯁꯤꯡꯂꯒ ꯌꯥꯝꯅ ꯀꯞꯆꯈꯤ꯫ ꯃꯇꯝꯅ ꯑꯁꯨꯝ ꯆꯠꯈꯤꯕꯅ ꯅꯨꯃꯤꯗꯥꯡ ꯋꯥꯏꯔꯝ ꯑꯗꯨꯁꯨ ꯌꯧꯁꯤꯜꯂꯛꯂꯦ꯫ ꯅꯨꯃꯤꯗꯥꯡ ꯋꯥꯏꯔꯝ ꯌꯧꯔꯛꯄ ꯑꯗꯨꯗ ꯑꯩꯁꯨ ꯀꯞꯄ ꯑꯗꯨꯗꯤ ꯁꯨꯡꯂꯦꯞ ꯂꯦꯞꯂꯝꯗꯦ꯫ ꯑꯩꯅ ꯀꯞꯄ ꯂꯦꯞꯇꯕꯗꯨꯗ ꯃꯥꯕꯣꯛꯅ ꯑꯩꯉꯣꯟꯗ ꯑꯁꯨꯝꯅ ꯍꯥꯏꯔꯛꯈꯤ, "ꯊꯣꯏ, ꯀꯞꯄ ꯇꯣꯛꯂꯣ꯫ ꯅꯁꯥꯗꯣ ꯀꯞꯄ ꯍꯦꯟꯃꯟꯕꯒꯤ ꯅꯁꯥꯗꯣ ꯁꯣꯛꯂꯅꯤ꯫ ꯕꯣꯕꯣꯛꯇꯣ ꯃꯍꯥꯛꯀꯤ ꯃꯇꯝ ꯂꯣꯏꯔꯒ ꯑꯩꯈꯣꯏꯒꯤ ꯏꯔꯛꯇꯒꯤ ꯆꯠꯈ꯭ꯔꯕꯅꯤ꯫ ꯑꯋꯥꯕ ꯍꯦꯟꯖꯤꯟꯅ ꯈꯟꯖꯤꯜꯂꯨꯔꯅꯨ꯫" ꯃꯥꯕꯣꯛꯅ ꯑꯗꯨ ꯍꯥꯏꯔꯛꯄꯗꯒꯤ ꯑꯩꯅ ꯑꯃꯨꯛ ꯑꯁꯨꯝꯅ ꯈꯨꯝꯈꯤ, "ꯃꯥꯕꯣꯛ, ꯕꯣꯕꯣꯛꯇꯣ ꯑꯩ ꯌꯥꯝꯅ ꯂꯨꯅ ꯇꯧꯕꯅꯤ꯫ ꯑꯗꯨꯅ ꯕꯣꯕꯣꯛꯄꯨ ꯑꯩꯅ ꯀꯥꯎꯒꯦ ꯉꯝꯗꯦ꯫ ꯑꯗꯨꯅ ꯀꯞꯂꯤꯕꯅꯤ꯫" ꯑꯁꯤ ꯍꯥꯏꯔꯒ ꯑꯩꯁꯨ ꯃꯈꯥ ꯇꯥꯅ ꯑꯗꯨꯃꯛ ꯀꯞꯈꯤ꯫ ꯑꯩꯒꯤ ꯃꯇꯧꯁꯤꯡ ꯑꯗꯨꯗ ꯃꯥꯕꯣꯛꯍꯣꯏꯁꯨ ꯌꯦꯡꯕ ꯉꯝꯗꯕꯗꯒꯤ ꯏꯃꯨꯡꯗ ꯆꯪꯅꯔꯁꯤ ꯍꯥꯏꯔꯒ ꯑꯩꯈꯣꯏ ꯄꯨꯂꯞꯁꯨ ꯏꯃꯨꯡꯗ ꯆꯪꯂꯛꯈꯤ꯫ ꯑꯩꯈꯣꯏꯁꯨ ꯅꯨꯃꯤꯗꯥꯡꯒꯤ ꯆꯥꯛ ꯆꯥꯅꯕꯅꯤ ꯍꯥꯏꯗꯨꯅ ꯅꯨꯃꯤꯗꯥꯡꯒꯤ ꯆꯥꯛ ꯊꯣꯡꯒꯠꯂꯒ ꯑꯩꯈꯣꯏꯁꯨ ꯆꯥꯔꯝꯃꯤ꯫ ꯆꯥꯛ ꯆꯥꯅꯕ ꯂꯣꯏꯔꯕ ꯃꯇꯨꯡ ꯃꯇꯝ ꯑꯗꯨꯁꯨ ꯊꯦꯡꯂꯛꯄ ꯃꯔꯝꯅ ꯑꯩꯈꯣꯏ ꯄꯨꯝꯅꯃꯛꯁꯤꯡꯁꯨ ꯇꯨꯝꯅꯕꯅꯤ ꯍꯥꯏꯗꯨꯅ ꯃꯥꯒꯤ ꯃꯥꯒꯤ ꯐꯃꯨꯡꯗ ꯆꯪꯂꯛꯈꯤ꯫ ꯃꯇꯝ ꯑꯗꯨꯗ ꯑꯣꯟꯊꯣꯛꯄ ꯇꯥꯟꯖꯥ ꯍꯥꯏꯕꯗꯨꯅꯤ꯫ ꯇꯥꯟꯖꯥ ꯑꯗꯨꯗ ꯃꯩꯁꯨ ꯃꯨꯠꯊꯣꯛꯈ꯭ꯔꯦ꯫ ꯃꯗꯨꯗꯒꯤ ꯑꯩꯈꯣꯏꯒꯤ ꯃꯃꯥꯅ ꯂꯥꯇꯦꯟ ꯊꯥꯎꯃꯩ ꯑꯃ ꯊꯥꯜꯂꯝꯃꯤ꯫ ꯑꯍꯤꯡꯒꯤ ꯃꯇꯝ ꯑꯗꯨꯗ ꯃꯈꯣꯏꯗꯤ ꯑꯃꯠꯇ ꯇꯥꯗꯕ꯭ꯔꯥ ꯈꯪꯗꯦ꯫ ꯌꯦꯅꯈꯥ ꯑꯗꯨꯗ ꯃꯤ ꯑꯃꯅ ꯆꯠꯄꯒꯤ ꯃꯈꯣꯜ ꯑꯃ ꯌꯥꯝꯅ ꯀꯟꯅ ꯇꯥꯔꯛꯈꯤ꯫ ꯑꯩꯁꯨ ꯐꯃꯨꯡ ꯑꯣꯟꯅꯕꯒꯤ ꯇꯨꯝꯕꯅꯒ ꯈꯔ ꯌꯥꯗꯕꯒ ꯋꯥꯈꯜꯗ ꯑꯁꯨꯝꯅ ꯈꯟꯖꯔꯝꯃꯤ, "ꯀꯅꯥꯅꯣꯅꯦ ꯑꯍꯤꯡꯁꯤꯗꯕꯨ ꯃꯄꯥꯟ ꯊꯣꯛꯄꯒ ꯌꯥꯎꯔꯤꯕ ꯖꯥꯠꯂꯥ?" ꯑꯩꯅ ꯈꯟꯖꯕꯒꯤ ꯋꯥꯅꯤ, ꯃꯤ ꯑꯃꯅ ꯆꯠꯄꯒꯤ ꯃꯈꯣꯜ ꯑꯗꯨꯗꯤ ꯑꯗꯨꯃꯛ ꯆꯠꯂꯤ꯫ ꯉꯥꯏꯍꯥꯛ ꯂꯩꯔꯒ ꯆꯠꯂꯝꯕ ꯑꯗꯨꯁꯨ ꯆꯞ ꯂꯥꯎꯅ ꯇꯣꯛꯈ꯭ꯔꯦ꯫ ꯑꯗꯨꯝꯅ ꯇꯣꯛꯈꯤꯕꯗꯒꯤ ꯑꯩꯁꯨ ꯈꯔ ꯃꯈꯩꯗꯤ ꯁꯣꯔ ꯁꯥꯡꯅ ꯍꯣꯟꯖꯔꯝꯃꯤ꯫ ꯈꯔ ꯐꯔꯦ ꯍꯥꯏꯗꯨꯅ ꯂꯩꯔꯤꯉꯩ ꯇꯥꯟꯖꯥ ꯑꯁꯤꯗ ꯕꯨꯕꯣꯛꯅ ꯂꯩꯅꯔꯝꯕ ꯀꯥ ꯑꯗꯨꯗ ꯀꯣꯔꯐꯨ ꯈꯔꯁꯨ ꯊꯝꯃꯤ꯫ ꯑꯇꯩ ꯑꯇꯩ ꯄꯣꯠꯆꯩ ꯈꯔ ꯕꯨꯕꯣꯛꯅ ꯁꯤꯖꯤꯟꯅꯔꯝꯕꯁꯤꯡ ꯑꯗꯨꯁꯨ ꯊꯝꯃꯤ꯫ ꯃꯤ ꯑꯃꯅ ꯆꯠꯄꯒꯤ ꯃꯈꯣꯜ ꯑꯗꯨ ꯐꯔꯦ ꯈꯟꯗꯨꯅ ꯁꯣꯔ ꯁꯥꯡꯅ ꯍꯣꯟꯗꯣꯛꯂꯨꯕꯅꯤ꯫ ꯊꯪꯅꯕ ꯃꯤꯀꯨꯞꯇꯗꯤ ꯕꯨꯕꯣꯛꯅ ꯇꯨꯝꯅꯔꯝꯕ ꯀꯥ ꯑꯗꯨꯗ ꯊꯝꯂꯤꯕ ꯀꯣꯔꯐꯨ ꯃꯌꯥꯝꯁꯤꯡ ꯑꯗꯨ ꯃꯊꯟꯇ ꯂꯣꯟꯈꯠꯅꯕꯒꯤ ꯃꯈꯣꯜ ꯑꯃ ꯇꯥꯔꯛꯈꯤ꯫ ꯇꯧꯔꯛꯂꯤꯕ ꯃꯇꯧ ꯀꯌꯥ ꯑꯁꯤꯗ ꯑꯩꯗꯤ ꯀꯤꯕ ꯍꯦꯟꯃꯟꯈꯤꯕꯅ ꯃꯤꯠ ꯑꯁꯦ ꯎꯏꯁꯤꯟꯒꯦ ꯍꯥꯏꯕꯁꯨ ꯉꯝꯂꯝꯗꯦ꯫ ꯑꯗꯨꯝꯅ ꯋꯥꯅ ꯂꯩꯔꯕ ꯃꯇꯨꯡꯗ ꯀꯣꯔꯐꯨ ꯂꯣꯟꯈꯠꯂꯝꯕꯁꯤꯡ ꯑꯗꯨꯁꯨ ꯐꯈ꯭ꯔꯦ꯫ ꯑꯩꯁꯨ ꯋꯥꯅ ꯋꯥꯅ ꯑꯍꯤꯡꯗꯨꯃꯗꯤ ꯅꯣꯡꯉꯥꯟꯕ ꯐꯥꯎ ꯉꯥꯏꯖꯔꯝꯃꯤ꯫ ꯅꯣꯡꯉꯥꯜꯂꯕ ꯃꯇꯨꯡꯗ ꯉꯔꯥꯡ ꯊꯣꯛꯈꯤꯕ ꯊꯧꯗꯣꯛꯁꯤꯡ ꯑꯗꯨ ꯑꯩꯅ ꯃꯃꯥꯗ ꯇꯝꯃꯤ꯫ ꯃꯃꯥꯗꯤ ꯑꯩꯅ ꯍꯥꯏꯖꯔꯤꯕ ꯄꯨꯝꯅꯃꯛꯁꯤꯡ ꯑꯗꯨ ꯇꯥꯔꯕ ꯃꯇꯨꯡꯗ ꯃꯃꯥꯅ ꯄꯥꯎꯈꯨꯝ ꯑꯁꯨꯝꯅ ꯄꯤꯔꯛꯈꯤ, "ꯊꯣꯏ, ꯅꯪꯅ ꯀꯤꯕꯗꯒꯤ ꯑꯣꯏꯔꯝꯒꯅꯤ꯫ ꯆꯨꯝꯅ ꯀꯣꯔꯐꯨꯁꯤꯡꯗ ꯇꯥꯔꯛꯂꯒ ꯃꯈꯣꯜ ꯑꯗꯨ ꯊꯣꯛꯄ ꯑꯣꯏꯔꯝꯒꯅꯤ꯫ ꯅꯪꯅ ꯍꯦꯟꯖꯤꯟꯅ ꯈꯟꯖꯤꯜꯂꯨꯕꯒꯤ ꯑꯣꯏꯔꯝꯒꯅꯤ꯫" ꯑꯗꯨꯝꯅ ꯍꯥꯏꯔꯛꯄꯗꯒꯤ ꯑꯩꯁꯨ ꯇꯨꯃꯤꯟꯅ ꯂꯩꯈ꯭ꯔꯦ꯫ ꯃꯇꯝꯅ ꯑꯁꯨꯝ ꯑꯁꯨꯝ ꯆꯠꯈꯤꯕꯅ ꯑꯁꯇꯤ ꯍꯌꯦꯡꯅꯦ ꯍꯥꯏꯕꯒꯤ ꯅꯨꯃꯤꯠ ꯑꯗꯨꯗ ꯅꯨꯃꯤꯗꯥꯡ ꯋꯥꯏꯔꯝꯒꯤ ꯃꯇꯝꯅꯤ꯫ ꯃꯇꯝ ꯑꯗꯨꯗ ꯑꯩꯁꯨ ꯗꯨꯀꯥꯟꯗ ꯄꯣꯠꯆꯩ ꯂꯩꯕ ꯆꯠꯂꯨꯆꯣ ꯍꯥꯏꯗꯨꯅ ꯑꯩꯁꯨ ꯏꯇꯣꯝꯇ ꯆꯠꯀꯦ ꯍꯥꯏꯗꯨꯅ ꯊꯣꯛꯂꯛꯈꯤ꯫ ꯑꯇꯩ ꯂꯩꯃꯤꯟꯅꯔꯤꯕ ꯏꯆꯦꯁꯤꯡ ꯑꯗꯨꯁꯨ ꯆꯠꯁꯦ ꯍꯥꯏꯕꯅꯤ, ꯑꯗꯨꯕꯨ ꯃꯈꯣꯏꯗꯤ ꯑꯁꯇꯤꯒꯤ ꯊꯕꯛ ꯃꯌꯥꯝ ꯇꯧꯕ ꯃꯔꯝꯅ ꯑꯩ ꯏꯇꯣꯝꯇ ꯆꯠꯄ ꯇꯥꯔꯝꯃꯤ꯫ ꯑꯗꯨꯝꯅ ꯑꯩꯁꯨ ꯗꯨꯀꯥꯟ ꯆꯠꯂꯒ ꯍꯜꯂꯛꯄ ꯃꯇꯝꯗ ꯑꯩꯅ ꯄꯥꯏꯔꯤꯕ ꯐꯣꯟ ꯑꯗꯨꯗ ꯏꯃꯥꯟꯅꯕꯤꯒ ꯋꯥꯔꯤ ꯁꯥꯟꯅ ꯁꯥꯟꯅꯔꯒ ꯂꯥꯛꯏ꯫ ꯑꯗꯨꯝꯅ ꯂꯥꯛꯄꯗꯒꯤ ꯕꯣꯕꯣꯛ ꯍꯣꯏꯒꯤ ꯀꯣꯟꯊꯣꯡ ꯌꯧꯔꯝꯗꯥꯏ ꯑꯁꯤꯗ ꯑꯩꯒꯤ ꯇꯨꯡ ꯑꯁꯤꯗ ꯃꯤ ꯑꯃꯅ ꯏꯟꯅꯔꯛꯄꯒꯤ ꯃꯑꯣꯡꯗ ꯇꯧꯔꯛꯈꯤ꯫ ꯑꯗꯨꯝꯅ ꯇꯧꯔꯛꯄꯗꯒꯤ ꯑꯩꯁꯨ ꯃꯥꯏ ꯑꯁꯤ ꯈꯪꯂꯩ ꯂꯩꯊꯣꯛꯂꯒ ꯌꯦꯡꯂꯨꯕꯗ ꯀꯅꯥ ꯑꯃꯠꯇ ꯂꯩꯔꯝꯗꯦ꯫ ꯃꯇꯧ ꯑꯗꯨ ꯎꯕꯗꯒꯤ ꯑꯩꯁꯨ ꯑꯉꯥꯡꯅꯒ ꯈꯔ ꯑꯣꯏꯕꯒ ꯀꯤꯅ ꯀꯤꯅ ꯌꯨꯝ ꯇꯝꯅ ꯆꯦꯟꯁꯤꯜꯂꯛꯈꯤ꯫ ꯑꯩꯅ ꯌꯨꯝꯗ ꯆꯦꯟꯁꯤꯜꯂꯛꯄ ꯃꯇꯝꯗ ꯃꯥꯡꯒꯣꯜꯗ ꯑꯃꯗꯤ ꯁꯨꯃꯥꯡꯗ ꯂꯩꯔꯝꯂꯤꯕ ꯅꯍꯥꯁꯤꯡ ꯑꯗꯨꯅ "ꯀꯩꯗꯧꯔꯒꯦ?" ꯍꯥꯏꯗꯨꯅ ꯍꯪꯂꯛꯈꯤ꯫ ꯑꯩꯁꯨ ꯄꯥꯈꯠꯄ ꯍꯦꯟꯃꯟꯈꯤꯕꯅ ꯄꯥꯎꯁꯤꯡ ꯑꯗꯨ ꯃꯈꯣꯏꯗ ꯑꯃꯠꯇ ꯇꯝꯂꯝꯗꯦ꯫ ꯑꯩꯁꯨ ꯏꯃꯨꯡꯗ ꯆꯪꯁꯤꯜꯂꯛꯂꯤ꯫ ꯏꯃꯨꯡꯗ ꯆꯪꯁꯤꯜꯂꯒ ꯃꯥꯕꯣꯛꯇ ꯉꯁꯥꯏ ꯊꯣꯛꯈ꯭ꯔꯤꯕ ꯊꯧꯗꯣꯛꯁꯤꯡ ꯑꯗꯨ ꯇꯝꯃꯤ꯫ ꯑꯗꯨꯕꯨ ꯃꯥꯕꯣꯛꯇꯤ ꯀꯔꯤꯁꯨ ꯍꯥꯏꯗꯅ ꯇꯨꯃꯤꯟꯅ ꯂꯩꯈꯤ꯫ ꯆꯥꯛ ꯑꯗꯨꯁꯨ ꯃꯃꯥꯅ ꯊꯣꯡꯕꯅꯤ꯫ ꯃꯃꯥꯁꯨ ꯈꯨꯖꯥꯝ ꯍꯣꯏꯗꯣꯛꯄ ꯃꯅꯤꯡꯊꯣꯡꯗ ꯊꯣꯛꯀꯦ ꯍꯥꯏꯗꯨꯅ ꯃꯅꯤꯡꯊꯣꯡꯗ ꯊꯣꯛꯈꯤ꯫ ꯃꯃꯥꯗꯨꯁꯨ ꯀꯔꯤ ꯃꯔꯝꯒꯤꯅꯣ ꯈꯪꯗꯦ, ꯈꯨꯖꯥꯝ ꯑꯗꯨ ꯍꯣꯏꯗꯣꯛꯂꯕ ꯃꯇꯨꯡꯗ ꯀꯣꯝꯄꯥꯛ ꯑꯗꯨ ꯂꯪꯊꯣꯛꯂꯝꯂꯒ ꯏꯃꯨꯡ ꯇꯝꯅ ꯆꯦꯟꯁꯤꯜꯂꯛꯈꯤ꯫ ꯃꯗꯨꯗꯒꯤꯗꯤ ꯑꯩꯈꯣꯏ ꯃꯌꯥꯝꯁꯨ ꯄꯥꯈꯠꯇꯨꯅ "ꯀꯩꯗꯧꯔꯦ?" ꯍꯥꯏꯗꯨꯅ ꯍꯪꯉꯤ꯫ ꯃꯗꯨꯗ ꯃꯃꯥꯅ ꯄꯥꯎꯈꯨꯝ ꯑꯁꯨꯝꯅ ꯄꯤꯔꯛꯈꯤ, "ꯑꯁꯥꯏꯗ, ꯋꯥꯄꯟ ꯃꯔꯛ ꯑꯁꯤꯗ ꯀꯅꯥꯅꯣ ꯈꯪꯗꯕ ꯑꯩꯈꯣꯏ ꯏꯃꯥꯒꯤ ꯁꯕꯥꯟ ꯃꯥꯟꯕ ꯑꯃ ꯂꯦꯞꯄꯒ ꯂꯩꯍꯧꯏ꯫" ꯑꯗꯨꯝꯅ ꯍꯥꯏꯕꯗꯒꯤ ꯏꯃꯨꯡ ꯑꯗꯨꯗ ꯂꯩꯔꯤꯕ ꯅꯨꯄꯥꯁꯤꯡ ꯑꯗꯨꯁꯨ ꯃꯄꯥꯜ ꯑꯗꯨꯗ ꯇꯣꯔꯆ ꯂꯥꯏꯠ ꯊꯥꯜꯂꯒ ꯊꯣꯛꯈꯤꯔꯝꯃꯤ꯫ ꯑꯗꯨꯕꯨ ꯃꯈꯣꯏꯅ ꯌꯦꯡꯕ ꯃꯇꯝꯗ ꯀꯅꯥ ꯑꯃꯠꯇ ꯂꯩꯔꯝꯗꯦ꯫ ꯂꯪꯊꯣꯛꯂꯝꯂꯤꯕ ꯀꯣꯝꯄꯥꯛ ꯑꯗꯨꯁꯨ ꯃꯈꯣꯏꯅ ꯄꯨꯁꯤꯜꯂꯒ ꯆꯪꯂꯛꯏ꯫ ꯃꯈꯣꯏꯁꯨ ꯆꯪꯂꯛꯂꯒ ꯀꯅꯥꯁꯨ ꯂꯩꯍꯧꯗꯦ ꯍꯥꯏꯗꯨꯅ ꯍꯥꯏꯔꯛꯏ꯫ ꯃꯃꯥꯗꯨꯁꯨ ꯃꯁꯥꯗꯨ ꯄꯥꯈꯠꯄ ꯍꯦꯟꯃꯟꯈꯤꯕꯅ ꯃꯁꯥꯗꯨꯁꯨ ꯂꯩꯇꯥꯅ ꯂꯩꯔꯝꯗꯦ꯫ ꯃꯁꯥꯗꯨꯁꯨ ꯃꯃꯥꯆꯧꯕꯤꯅ ꯈꯨꯖꯨ ꯂꯩꯈꯥꯝ ꯈꯔ ꯇꯧꯔꯒ ꯑꯣꯛꯊꯣꯛꯄꯤꯈꯤ꯫ ꯇꯝꯅꯕ ꯀꯌꯥꯁꯤꯡ ꯑꯁꯤꯗ ꯑꯩꯈꯣꯏꯁꯨ ꯋꯥꯔꯁꯨ ꯋꯥꯅ ꯁꯣꯔꯥꯠ ꯂꯣꯏꯗ꯭ꯔꯤꯐꯥꯎ ꯑꯗꯨꯝ ꯂꯩꯔꯁꯤ ꯍꯥꯏꯅ ꯍꯥꯏꯅꯔꯝꯃꯤ꯫ ꯁꯣꯔꯥꯠ ꯅꯨꯃꯤꯠ ꯍꯌꯦꯡꯅꯤ ꯍꯥꯏꯕꯒꯤ ꯅꯨꯃꯤꯠ ꯑꯁꯤꯗ ꯑꯩꯈꯣꯏꯁꯨ ꯊꯦꯡꯂ ꯐꯥꯎꯕ ꯏꯟꯁꯥꯡ ꯃꯅꯥ ꯃꯁꯤꯡ ꯁꯦꯝꯅꯔꯝꯃꯤ꯫ ꯃꯄꯥꯟꯗ ꯂꯩꯀꯥꯏꯒꯤ ꯃꯤꯑꯣꯏꯁꯤꯡ ꯖꯨꯋꯥꯔ ꯁꯥꯟꯅꯔꯝꯕꯁꯤꯡ ꯑꯗꯨꯗꯤ ꯃꯈꯣꯏꯗꯤ ꯊꯦꯡꯉꯦ ꯍꯥꯏꯗꯨꯅ ꯃꯌꯨꯝ ꯃꯌꯨꯝꯗ ꯂꯣꯏꯅ ꯆꯠꯅꯈ꯭ꯔꯦ꯫ ꯑꯩꯈꯣꯏꯒꯤ ꯃꯃꯥꯆꯧꯕꯤ ꯍꯣꯏ ꯑꯃꯗꯤ ꯌꯨꯝꯊꯪꯅꯕꯗ ꯂꯩꯕ ꯂꯩꯁꯥꯕꯤ ꯃꯆꯥꯁꯤꯡ ꯑꯃꯗꯤ ꯃꯧ ꯃꯆꯥꯁꯤꯡꯅ ꯍꯌꯦꯡ ꯁꯣꯔꯥꯠꯀꯤ ꯄꯣꯠꯆꯩ ꯈꯔꯁꯨ ꯁꯦꯝꯂꯝꯃꯤ꯫ ꯑꯗꯨꯝꯅ ꯁꯦꯝꯂꯒ ꯂꯩꯔꯤꯉꯩ ꯑꯗꯨꯗ ꯄꯨꯡ ꯑꯗꯨꯁꯨ 11:30 ꯇꯥꯁꯤꯜꯂꯛꯂꯕꯅꯤ꯫ ꯅꯍꯥꯟꯃꯨꯛꯀꯤ ꯇꯧꯔꯛꯈ꯭ꯔꯤꯕ ꯊꯧꯗꯣꯛꯁꯤꯡ ꯑꯗꯨꯗ ꯃꯃꯥꯒ ꯏꯕꯥꯅꯤꯗꯤ ꯃꯄꯥꯟꯗ ꯊꯣꯛꯄ ꯀꯤꯔꯕꯅꯤ꯫ ꯑꯗꯨꯝꯅ ꯏꯟꯁꯥꯡ ꯃꯅꯥ ꯁꯦꯝꯅꯔꯤꯉꯩ ꯆꯔꯛ ꯑꯗꯨꯗ ꯑꯩꯈꯣꯏ ꯃꯥꯃꯣꯒꯤ ꯀꯥ ꯊꯪꯕ ꯐꯛꯂꯥꯡ ꯑꯗꯣꯝꯗꯒꯤ ꯅꯨꯄꯤ ꯑꯃꯅ ꯍꯤꯛꯅ ꯍꯤꯛꯅ ꯀꯞꯄꯒꯤ ꯃꯈꯣꯜ ꯑꯃ ꯇꯥꯔꯛꯂꯝꯃꯤ꯫ ꯑꯗꯨꯝꯅ ꯀꯞꯄꯒꯤ ꯃꯈꯣꯜꯁꯤꯡ ꯑꯗꯨ ꯇꯥꯔꯛꯄꯗꯒꯤ ꯏꯟꯖꯥꯡ ꯃꯅꯥ ꯃꯁꯤꯡ ꯁꯦꯝꯂꯝꯂꯤꯕ ꯅꯨꯄꯤꯁꯤꯡ ꯑꯗꯨꯗꯤ ꯆꯞ ꯆꯞ ꯍꯦꯛꯇ ꯂꯦꯞꯄꯤ꯫ ꯃꯈꯣꯏꯁꯨ ꯀꯤꯔꯦ ꯈꯪꯕꯗꯒꯤ ꯃꯥꯕꯣꯛꯅ "ꯀꯅꯥꯅꯣ?" ꯍꯥꯏꯗꯨꯅ ꯀꯟꯅ ꯂꯥꯎꯏ꯫ ꯑꯗꯨꯝꯅ ꯂꯥꯎꯕꯗꯒꯤ ꯀꯞꯂꯝꯕꯁꯤꯡ ꯑꯗꯨꯁꯨ ꯆꯞ ꯂꯦꯞꯈ꯭ꯔꯦ꯫ ꯉꯥꯏꯍꯥꯛ ꯂꯩꯔꯒꯗꯤ ꯏꯟꯁꯥꯡ ꯃꯅꯥ ꯁꯦꯝꯕꯁꯤꯡ ꯑꯗꯨꯁꯨ ꯂꯣꯏꯅꯈ꯭ꯔꯦ꯫ ꯏꯟꯁꯥꯡ ꯃꯅꯥ ꯃꯁꯤꯡ ꯁꯦꯝꯕ ꯂꯣꯏꯔꯕꯅꯤꯅ ꯃꯈꯣꯏꯁꯨ ꯃꯈꯣꯏ ꯃꯈꯣꯏꯒꯤ ꯌꯨꯝꯗ ꯍꯜꯂꯒꯦ ꯍꯥꯏꯗꯨꯅ ꯍꯥꯏꯅꯔꯛꯈꯤ꯫ ꯑꯗꯨꯕꯨ ꯈ꯭ꯋꯥꯏꯗꯒꯤ ꯂꯨꯔꯤꯕ ꯑꯃꯅ ꯃꯈꯣꯏꯁꯨ ꯌꯨꯝꯗ ꯍꯟꯕ ꯀꯤꯖꯩ ꯍꯥꯏꯗꯨꯅ ꯑꯩꯈꯣꯏꯗ ꯍꯥꯏꯔꯝꯃꯤ꯫ ꯃꯥꯃꯣꯍꯣꯏ ꯑꯃꯗꯤ ꯃꯥꯕꯣꯛꯀ ꯃꯈꯣꯏ ꯈꯔ ꯇꯧꯔꯒ ꯌꯨꯝꯊꯪꯅꯕꯒꯤ ꯃꯧ ꯅꯍꯥ ꯑꯃꯗꯤ ꯂꯩꯁꯥꯕꯤ ꯃꯆꯥꯁꯤꯡ ꯑꯗꯨ ꯃꯈꯣꯏ ꯃꯈꯣꯏꯒꯤ ꯃꯌꯨꯝꯗ ꯊꯤꯜꯂꯝꯃꯤ꯫ ꯃꯈꯣꯏꯁꯤꯡ ꯑꯗꯨꯁꯨ ꯊꯤꯟꯗꯣꯛꯂꯨꯔꯒ ꯃꯥꯕꯣꯛꯍꯣꯏ ꯑꯃꯗꯤ ꯃꯥꯃꯣꯍꯣꯏꯁꯨ ꯇꯨꯝꯅꯕꯅꯤ ꯍꯥꯏꯗꯨꯅ ꯃꯥꯒꯤ ꯃꯥꯒꯤ ꯐꯃꯨꯡꯗ ꯂꯣꯏꯅ ꯆꯪꯅꯈ꯭ꯔꯦ꯫ ꯑꯍꯤꯡꯒꯤ ꯃꯇꯝꯅꯤ꯫ ꯑꯍꯤꯡꯒꯤ ꯃꯇꯝ ꯑꯗꯨꯗ ꯃꯥꯃꯣꯍꯣꯏ ꯃꯅꯤꯡꯒꯤ ꯋꯥꯄꯜꯂꯣꯝꯗ ꯋꯥꯁꯤꯡ ꯑꯗꯨ ꯌꯥꯟꯊꯠꯂꯒ ꯆꯤꯡꯊꯣꯛꯄꯒꯤ ꯃꯈꯣꯜ ꯑꯃ ꯌꯥꯝꯅ ꯀꯟꯅ ꯇꯥꯔꯛꯈꯤ꯫ ꯑꯍꯤꯡꯗꯨꯃꯁꯨ ꯀꯤꯅ ꯀꯤꯅ ꯂꯣꯏꯁꯤꯟꯈ꯭ꯔꯦ꯫ ꯅꯣꯡꯉꯥꯜꯂꯕ ꯃꯇꯨꯡ ꯁꯣꯔꯥꯠ ꯑꯗꯨꯁꯨ ꯐꯖꯅ ꯄꯥꯡꯊꯣꯛꯈ꯭ꯔꯦ꯫ ꯁꯣꯔꯥꯠ ꯂꯣꯏꯔꯒ ꯇꯧꯔꯛꯂꯝꯕꯁꯤꯡ ꯑꯗꯨꯁꯨ ꯂꯣꯏꯅ ꯐꯈ꯭ꯔꯦ꯫ ꯑꯩꯈꯣꯏꯁꯨ ꯑꯩꯈꯣꯏꯒꯤ ꯌꯨꯝꯗ ꯍꯜꯂꯛꯂꯦ꯫ ꯃꯥꯕꯣꯛꯁꯨ ꯃꯍꯥꯛꯀꯤ ꯃꯌꯨꯝꯗ ꯍꯟꯈ꯭ꯔꯦ꯫ ꯀꯤꯔꯕ ꯊꯧꯗꯣꯛꯁꯤꯡ ꯑꯁꯤ ꯌꯨꯝꯗ ꯍꯜꯂꯛꯂꯕꯗ ꯍꯥꯟꯅꯒꯤ ꯃꯇꯧꯒꯨꯝ ꯋꯥꯈꯜꯁꯦ ꯅꯦꯅꯥ ꯇꯥꯅ ꯂꯩꯖꯔꯝꯃꯤ꯫ ꯋꯥꯔꯤ ꯑꯁꯤ ꯃꯇꯥꯡ ꯁ꯭ꯋꯥꯏꯁꯤꯗ ꯂꯣꯏꯁꯤꯟꯖꯔꯦ꯫ ꯀꯔꯤꯒꯨꯝꯕ ꯑꯗꯣꯝꯅ ꯋꯥꯔꯤꯁꯤ ꯅꯨꯡꯉꯥꯏꯕꯤꯕ ꯇꯥꯔꯒꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯑꯗꯨꯒ ꯑꯃꯅ ꯑꯗꯣꯝ ꯑꯗꯣꯝꯗ ꯑꯁꯦꯡꯕ ꯊꯣꯛꯄ ꯋꯥꯔꯤꯒꯨꯝꯕ ꯂꯩꯕꯤꯔꯒꯗꯤ ꯑꯩꯈꯣꯏꯅ ꯄꯤꯊꯣꯛꯆꯔꯤꯕ ꯋꯥꯆꯦꯞ ꯅꯝꯕꯔ ꯑꯁꯤꯗ ꯊꯥꯕꯤꯔꯛꯅꯕ ꯅꯤꯡꯁꯤꯡꯖꯔꯤ꯫ ꯉꯁꯤꯒꯤꯗꯤ ꯀꯥꯏꯅꯅꯕ ꯌꯥꯊꯪ ꯅꯤꯖꯔꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫